ꯂꯧꯃꯤ ꯃꯤꯌꯥꯝꯅ ꯊꯦꯡꯅꯔꯤꯕ ꯑꯋꯥꯕꯁꯤꯡ ꯀꯣꯛꯅꯕ ꯃꯦꯁꯤꯟ ꯀꯌꯥ ꯄꯨꯊꯣꯛꯇꯨꯅ ꯂꯥꯛꯂꯤꯕ ꯑꯍꯣꯡꯁꯥꯡꯕꯝ ꯁꯅꯥꯇꯣꯝꯕ ꯈꯨꯃꯟꯅ ꯉꯁꯤ ꯐꯥꯎꯕ ꯄꯥꯃꯦꯜ ꯍꯨꯟꯅꯕ ꯊꯥꯅꯕ ꯃꯦꯁꯤꯟ ꯃꯈꯜ 2 ꯄꯨꯊꯣꯛꯇꯨꯅ ꯂꯧꯃꯤꯁꯤꯡꯅ ꯄꯥꯃꯦꯜ ꯍꯨꯜꯂꯕ ꯃꯇꯨꯡꯗ ꯀꯨꯡꯕꯒꯤ ꯁꯦꯜ ꯇꯤꯡꯅ ꯐꯣꯏꯗꯣꯛꯅꯕ ꯑꯗꯨ ꯀꯣꯛꯍꯟꯕ ꯉꯝꯂꯒꯅꯤ ꯍꯥꯏꯔꯤ꯫ ꯑꯍꯣꯡꯁꯥꯡꯕꯝ ꯁꯅꯥꯇꯣꯝꯕ ꯈꯨꯃꯟ ꯊꯧꯕꯥꯜ ꯗꯤꯁꯇ꯭ꯔꯤꯛꯀꯤ ꯊꯧꯕꯥꯜ ꯅꯤꯉꯣꯝꯕꯝ ꯎꯊꯥ ꯂꯩꯔꯛꯇꯒꯤ ꯂꯩꯈꯤꯗ꯭ꯔꯕ ꯑꯍꯣꯡꯁꯥꯡꯕꯝ ꯏꯕꯨꯡꯉꯣ ꯑꯃꯗꯤ ꯑꯅꯟꯗꯤꯒꯤ ꯃꯆꯥꯅꯨꯄꯥꯅꯤ꯫ ꯃꯍꯥꯛꯅ ꯍꯟꯗꯛ ꯄꯨꯊꯣꯛꯂꯤꯕ ꯄꯥꯃꯦꯜ ꯂꯤꯡꯅꯕ ꯃꯦꯁꯤꯟ ꯑꯁꯤ ꯂꯧꯃꯤꯁꯤꯡꯗ ꯌꯥꯝꯅ ꯍꯣꯡꯅ ꯂꯨꯄꯥ 15,000ꯗꯒꯤ 10,000 ꯐꯥꯎꯕꯗ ꯐꯪꯍꯟꯒꯅꯤ ꯍꯥꯏꯔꯤ꯫ ꯃꯍꯥꯛꯅ ꯂꯧꯃꯤꯁꯤꯡꯒꯤꯗꯃꯛꯇ ꯐꯧ ꯌꯩꯅꯕ ꯃꯦꯁꯤꯟ, ꯌꯦꯟ ꯉꯥꯅꯨ ꯁꯥ ꯁꯟꯒꯤ ꯃꯆꯤꯟꯖꯥꯛ ꯀꯛꯅꯕ ꯃꯦꯁꯤꯟ, ꯋꯥꯏꯗꯒꯤ ꯋꯥꯏꯀꯨꯞ ꯇꯛꯅꯕ ꯃꯦꯁꯤꯟꯅꯆꯤꯡꯕ ꯀꯌꯥꯁꯨ ꯄꯨꯊꯣꯛꯇꯨꯅ ꯃꯤꯌꯥꯝꯗ ꯀꯥꯟꯅꯕ ꯄꯤꯕ ꯉꯝꯈ꯭ꯔꯕ ꯃꯤꯑꯣꯏ ꯑꯃꯅꯤ꯫ ꯊꯧꯕꯥꯜ ꯅꯤꯉꯣꯝꯕꯝ ꯃꯤꯅꯤ ꯁ꯭ꯇꯦꯗꯤꯌꯝ ꯃꯃꯥꯡꯗ ꯁꯅꯥꯇꯣꯝꯕ ꯈꯨꯃꯟ ꯐꯦꯛꯇꯔꯤ ꯍꯥꯏꯅ ꯃꯤꯡꯊꯣꯟꯕ ꯐꯦꯛꯇꯔꯤ ꯑꯃ ꯍꯥꯡꯗꯣꯛꯇꯨꯅ ꯃꯈꯜ ꯃꯈꯥ ꯀꯌꯥꯒꯤ ꯃꯦꯁꯤꯟ ꯄꯨꯊꯣꯛꯄ ꯈꯛꯇ ꯅꯠꯇꯅ ꯐꯦꯟꯁꯤꯡ ꯇꯧꯅꯕ ꯖꯥꯂꯤꯁꯨ ꯄꯨꯊꯣꯛꯂꯤ꯫ ꯂꯣꯏꯅꯅ ꯂꯥꯛꯀꯗꯧꯔꯤꯕ ꯊꯥ 1-2 ꯑꯁꯤꯗꯁꯨ ꯃꯦꯁꯤꯟ ꯃꯈꯜ 2 ꯄꯨꯊꯣꯛꯄ ꯉꯝꯂꯒꯅꯤ ꯍꯥꯏꯔꯤ꯫ ꯁꯅꯥꯇꯣꯝꯕꯅ ꯄꯥꯎꯃꯤꯁꯤꯡꯗ ꯐꯣꯡꯗꯣꯔꯛꯄꯗ ꯂꯧꯃꯤꯁꯤꯡꯗ ꯃꯍꯥꯛꯅ ꯉꯁꯤ ꯈꯨꯗꯣꯜ ꯇꯝꯂꯤꯕ ꯄꯥꯃꯦꯜ ꯂꯤꯡꯅꯕ ꯃꯦꯁꯤꯟ ꯑꯁꯤꯅ ꯍꯤꯔꯝ ꯀꯌꯥꯗ ꯂꯧꯃꯤꯁꯤꯡꯗ ꯀꯥꯟꯅꯕ ꯄꯤꯕ ꯉꯝꯂꯒꯅꯤ꯫ ꯂꯧꯃꯤꯁꯤꯡꯅ ꯈꯨꯠꯅ ꯄꯥꯃꯦꯜ ꯍꯨꯟꯕꯗ ꯀꯨꯡꯕꯗꯒꯤ ꯁꯦꯜ ꯑꯃꯗꯤ ꯃꯇꯝ ꯆꯪꯅ ꯐꯣꯏꯗꯣꯛꯅꯕ ꯑꯗꯨ ꯂꯩꯔꯔꯣꯏ꯫ ꯃꯦꯁꯤꯟ ꯑꯁꯤ ꯏꯟꯆꯤ 3-3ꯒꯤ ꯂꯦꯡ 9 ꯌꯥꯎꯔꯤ꯫ ꯃꯦꯁꯤꯟ ꯑꯁꯤ ꯁꯤꯖꯤꯟꯅꯗꯨꯅ ꯄꯥꯃꯦꯜ ꯍꯨꯟꯕꯗ ꯃꯇꯝ ꯆꯪꯗꯅ ꯏꯟꯆꯤ 3-3ꯇ ꯄꯔꯦꯡ ꯁꯥꯅ ꯐꯧ ꯂꯤꯡꯗꯨꯅ ꯀꯨꯡꯁꯤꯟꯕꯒꯤ ꯐꯣꯏꯗꯣꯛꯅꯕ ꯑꯃꯗꯤ ꯂꯟꯕꯒꯤ ꯂꯤꯡꯁꯤꯟꯕ ꯑꯗꯨ ꯂꯩꯔꯔꯣꯏ꯫ ꯃꯁꯤ ꯂꯧꯃꯤꯁꯤꯡꯅ ꯄꯥꯃꯦꯜ ꯍꯨꯜꯂꯕ ꯃꯇꯨꯡꯗ ꯊꯦꯡꯅꯔꯤꯕ ꯑꯋꯥꯕꯁꯤꯡ ꯑꯗꯨ ꯀꯣꯛꯍꯟꯅꯕ ꯄꯥꯟꯗꯝꯗ ꯃꯦꯁꯤꯟ ꯑꯁꯤ ꯄꯨꯊꯣꯛꯄꯅꯤ ꯍꯥꯏꯈꯤ꯫ ꯃꯍꯥꯛꯅ ꯍꯥꯏ ꯃꯍꯥꯛ ꯂꯩꯉꯥꯛꯀꯤ ꯊꯕꯛ ꯇꯧꯅꯕ ꯃꯇꯝ ꯁꯥꯡꯅ ꯍꯣꯠꯅꯗꯨꯅ ꯂꯥꯛꯈꯤ ꯑꯗꯨꯕꯨ ꯁꯦꯜ ꯄꯤꯗꯕꯒꯤ ꯑꯣꯏꯒꯗ꯭ꯔꯥ ꯃꯥꯏ ꯄꯥꯛꯄ ꯉꯝꯗꯅ ꯀꯛꯉꯥꯎꯅꯗꯨꯅ ꯂꯩꯈꯤ꯫ ꯑꯗꯨꯕꯨ ꯂꯩꯉꯥꯛꯀꯤ ꯊꯕꯛ ꯈꯛꯇꯅ ꯍꯤꯡꯕ ꯉꯝꯒꯗꯕ ꯅꯠꯇꯦ, ꯏꯁꯥꯅ ꯏꯁꯥꯗ ꯊꯕꯛ ꯄꯤꯖꯗꯨꯅ ꯁꯦꯟꯊꯣꯛ ꯂꯝꯕꯤ ꯁꯦꯝꯖꯕꯁꯨ ꯌꯥꯏ ꯍꯥꯏꯕ ꯋꯥꯈꯜꯂꯣꯟꯗ ꯏꯪ ꯀꯨꯝꯖꯥ 2019-18-19ꯗ ꯄꯟꯖꯥꯕꯇ ꯆꯠꯇꯨꯅ ꯐꯦꯟꯁꯤꯡ, ꯖꯥꯂꯤ ꯁꯥꯅꯕ ꯃꯦꯁꯤꯟ ꯑꯃ ꯂꯩꯗꯨꯅ ꯁꯦꯟꯊꯣꯛ ꯂꯝꯕꯤ ꯁꯦꯝꯖꯕ ꯍꯧꯔꯛꯈꯤ꯫ ꯃꯁꯤꯒꯤ ꯃꯇꯨꯡꯗ ꯂꯧꯃꯤꯁꯤꯡꯒꯤ ꯌꯥꯏꯐꯅꯕꯒꯤꯗꯃꯛꯇ ꯃꯈꯣꯏꯅ ꯊꯦꯡꯅꯔꯤꯕ ꯑꯋꯥꯕ ꯈꯔꯗ ꯑꯣꯏꯔꯕꯁꯨ ꯀꯣꯛꯍꯟꯕ ꯉꯝꯅꯕ ꯂꯧ ꯌꯩꯅꯕ ꯃꯦꯁꯤꯟ, ꯁꯥ ꯁꯟꯒꯤ ꯃꯆꯤꯟꯖꯥꯛ ꯀꯛꯅꯕ ꯃꯦꯁꯤꯟ, ꯋꯥꯏꯗꯒꯤ ꯋꯥꯏꯀꯨꯞ ꯇꯛꯅꯕ ꯃꯦꯁꯤꯟ, ꯐꯧ ꯇꯛꯅꯕ ꯃꯦꯁꯤꯟꯅꯆꯤꯡꯕ ꯃꯈꯜ ꯀꯌꯥꯒꯤ ꯃꯦꯁꯤꯟ ꯄꯨꯊꯣꯛꯇꯨꯅ ꯃꯤꯌꯥꯝꯒꯤ ꯄꯨꯟꯁꯤꯗ ꯌꯥꯝꯅ ꯂꯥꯏꯅ ꯑꯃꯗꯤ ꯆꯥꯊꯣꯛ ꯄꯣꯠꯊꯣꯛ ꯍꯦꯟꯅ ꯄꯨꯊꯣꯛꯄ ꯉꯝꯍꯟꯕ ꯉꯝꯈ꯭ꯔꯦ꯫ ꯃꯍꯥꯛꯅ ꯄꯨꯊꯣꯛꯂꯤꯕ ꯃꯦꯁꯤꯟꯁꯤꯡ ꯑꯁꯤ ꯃꯥꯔꯀꯦꯠꯇ ꯐꯪꯂꯤꯕ ꯃꯦꯁꯤꯟꯁꯤꯡꯗꯒꯤ ꯌꯥꯝꯅ ꯍꯦꯟꯅ ꯂꯥꯁꯇꯤꯡ ꯑꯣꯏꯍꯟꯅꯕ ꯃꯑꯣꯡꯗ ꯁꯥꯕ ꯈꯛꯇ ꯅꯠꯇꯅ ꯌꯥꯝꯅ ꯍꯣꯡꯅꯁꯨ ꯃꯤꯌꯥꯝꯗ ꯐꯪꯍꯜꯂꯤꯕꯅꯤ꯫ ꯃꯔꯝ ꯑꯁꯤꯅ ꯂꯝꯗꯝ ꯑꯁꯤꯒꯤ ꯏꯟꯈꯠꯂꯛꯂꯤꯕ ꯊꯕꯛ ꯊꯤꯔꯤꯕ, ꯊꯕꯛ ꯐꯪꯗꯕꯗꯒꯤ ꯀꯛꯉꯥꯎꯅꯔꯒ ꯂꯩꯔꯤꯕ ꯅꯍꯥꯔꯣꯜꯁꯤꯡꯅ ꯍꯣꯠꯄꯨ ꯍꯣꯠꯅꯔꯕꯗꯤ ꯄꯨꯟꯁꯤꯗ ꯁꯣꯏꯗꯅ ꯃꯥꯏ ꯄꯥꯛꯀꯅꯤ꯫ ꯂꯩꯉꯥꯛꯀꯤ ꯊꯕꯛ ꯈꯛꯇꯅ ꯊꯕꯛ ꯅꯠꯇꯦ, ꯏꯁꯥꯅ ꯏꯁꯥꯕꯨ ꯊꯕꯛ ꯄꯤꯖꯗꯨꯅ ꯌꯥꯝꯅ ꯂꯥꯏꯅ ꯁꯦꯟꯊꯣꯛ ꯂꯝꯕꯤ ꯁꯦꯝꯖꯕ ꯌꯥꯏ꯫ ꯑꯩꯈꯣꯏ ꯍꯣꯠꯅꯃꯤꯟꯅꯁꯤ, ꯊꯕꯛꯇ ꯆꯤꯜꯍꯥꯎ ꯊꯤꯗꯅ ꯑꯩꯅ ꯉꯝꯖꯕ ꯊꯕꯛꯁꯤꯡ ꯇꯧꯃꯤꯟꯅꯗꯨꯅ ꯂꯝꯗꯝ ꯑꯁꯤꯒꯤ ꯃꯤꯄꯨꯝ ꯈꯨꯗꯤꯡꯃꯛ ꯁꯦꯟꯊꯣꯛ ꯂꯝꯕꯤ ꯂꯩꯍꯟꯗꯨꯅ ꯋꯥꯠꯇ ꯄꯥꯗꯕ ꯆꯥꯎꯈꯠꯄ ꯏꯔꯝꯗꯝ ꯑꯃ ꯁꯦꯝꯂꯁꯤ ꯍꯥꯏꯅꯁꯨ ꯁꯅꯥꯇꯣꯝꯕꯅ ꯃꯤꯌꯥꯝꯗ ꯑꯥꯄꯤꯜ ꯇꯧꯔꯛꯈꯤ꯫